ꯃꯔꯨꯞ ꯃꯌꯥꯝꯕꯨ ꯏꯃꯥꯒꯤ ꯆꯥꯛꯈꯨꯝꯅ ꯈꯨꯔꯨꯝꯖꯔꯤ꯫ ꯑꯩ ꯉꯁꯤ ꯌꯥꯝ ꯍꯥꯎꯔꯕ ꯃꯊꯦꯜ ꯆꯒꯦꯝ ꯄꯣꯝꯕꯒꯤ ꯚꯤꯗꯤꯑꯣ ꯁꯦꯝꯖꯔꯤ꯫ ꯃꯁꯤꯗ ꯆꯒꯦꯝ ꯄꯣꯝꯕꯁꯤ ꯌꯥꯝ ꯍꯦꯟꯅ ꯍꯥꯎꯅꯕ ꯁꯦꯀ꯭ꯔꯦꯠ ꯇꯤꯞꯁ ꯑꯅꯤ ꯌꯥꯎꯖꯔꯤ꯫ ꯚꯤꯗꯤꯑꯣꯁꯤ ꯂꯣꯏꯕ ꯐꯥꯎꯕ ꯌꯦꯡꯕꯤꯌꯨ꯫ ꯃꯌꯥꯝ ꯌꯦꯡꯃꯤꯟꯅꯁꯤ꯫ ꯑꯩꯅ ꯃꯔꯣꯏ ꯃꯄꯥꯡ ꯁꯦꯝꯃꯒ ꯊꯝꯖꯔꯦ꯫ ꯄꯥꯈꯣꯟ ꯈꯔ, ꯍꯋꯥꯏ ꯊꯔꯥꯛ ꯈꯔ, ꯇꯤꯜꯍꯧ ꯆꯥꯎꯔꯞ ꯆꯥꯎꯔꯞꯅ ꯁꯣꯏꯖꯔꯦ, ꯇꯤꯜꯍꯧ ꯃꯅꯥ ꯑꯁꯪꯕ, ꯃꯣꯔꯣꯛ ꯑꯀꯪꯕ, ꯍꯋꯥꯏꯖꯥꯔꯁꯤ ꯑꯩꯅ ꯏꯁꯥꯅ ꯂꯣꯟꯖꯕꯅꯤ꯫ ꯃꯁꯤ ꯂꯣꯟꯕꯒꯤ ꯚꯤꯗꯤꯑꯣꯁꯨ ꯂꯩ, ꯑꯗꯣ ꯑꯩ ꯗꯤꯁꯀ꯭ꯔꯤꯞꯁꯟꯗ ꯂꯤꯡꯛ ꯍꯥꯞꯆꯔꯛꯀꯦ꯫ ꯁꯤꯡ, ꯆꯅꯝ, ꯆꯦꯡ ꯑꯁꯤ ꯑꯩꯅ ꯑꯦꯔꯦꯟꯖ ꯇꯧꯔꯒ ꯊꯝꯖꯔꯦ꯫ ꯑꯗꯣ ꯑꯩꯅ ꯒ꯭ꯌꯥꯁ ꯔꯣꯝꯗ ꯆꯠꯂꯒ ꯑꯩꯈꯣꯏ ꯊꯥꯎ ꯈꯔ ꯍꯩꯖꯔꯦ ꯈꯥꯡꯗ꯫ ꯊꯥꯎꯁꯦ ꯐꯖꯅ ꯁꯥꯍꯟꯕꯤꯌꯨ꯫ ꯊꯥꯎꯁꯦ ꯃꯨꯟꯗ꯭ꯔꯒꯗꯤ ꯑꯩꯈꯣꯏ ꯏꯟꯖꯥꯡ ꯃꯍꯥꯎ ꯋꯥꯠꯀꯅꯤ꯫ ꯑꯗꯨꯅ ꯊꯥꯎꯁꯦ ꯑꯩꯒꯤꯁꯦ ꯐꯖꯅ ꯁꯥꯔꯦ, ꯃꯨꯜꯂꯦ꯫ ꯑꯗꯨꯒ ꯑꯩ ꯇꯦꯖꯄꯥꯠ ꯍꯥꯞꯆꯤꯟꯖꯔꯦ, ꯃꯣꯔꯣꯛ ꯑꯀꯪꯕ ꯈꯔ꯫ ꯃꯣꯔꯣꯛ ꯑꯀꯪꯕ ꯍꯥꯞꯄꯁꯤꯅꯀꯣ ꯑꯩꯈꯣꯏ ꯆꯒꯦꯝ ꯄꯣꯝꯕꯁꯦ ꯌꯥꯝ ꯍꯥꯎꯍꯜꯂꯤ꯫ ꯊꯥꯎꯗ ꯍꯥꯟꯅ ꯇꯥꯎꯕꯁꯤꯅ꯫ ꯑꯗꯣ ꯇꯤꯜꯍꯧ ꯍꯥꯞꯆꯔꯦ꯫ ꯃꯁꯤ ꯍꯥꯟꯅ ꯍꯥꯏꯐꯦꯠ ꯉꯧꯁꯤ, ꯑꯗꯨꯒ ꯁꯤꯡꯒ ꯆꯅꯝꯒ ꯑꯁꯨꯕ ꯃꯁꯤ ꯍꯥꯞꯆꯤꯟꯖꯔꯦ ꯑꯩꯅ꯫ ꯃꯁꯤ ꯐꯖꯅ ꯃꯤꯛꯁ ꯇꯧꯁꯤꯟꯖꯔꯦ꯫ ꯃꯌꯥꯝ ꯁꯣꯏꯗꯅ ꯆꯒꯦꯝ ꯄꯣꯝꯕꯁꯦ ꯑꯩꯒꯤ ꯅꯤꯌꯣꯝꯁꯤꯗ ꯑꯃꯨꯛꯇꯪ ꯇ꯭ꯔꯥꯏ ꯇꯧꯔꯒ ꯊꯣꯡꯉꯒ ꯆꯥꯔꯒ ꯌꯦꯡꯕꯤꯌꯨ꯫ ꯑꯩꯈꯣꯏ ꯍꯥꯎꯃꯟꯗꯅ ꯈꯨꯕꯤ ꯆꯤꯛꯈꯥꯏꯒꯗꯕꯅꯤ꯫ ꯇꯤꯜꯍꯧ ꯃꯅꯥ ꯑꯁꯪꯕꯁꯤꯁꯨ ꯑꯩꯅ ꯍꯥꯞꯆꯔꯦ꯫ ꯃꯁꯤ ꯑꯃꯨꯛ ꯃꯤꯛꯁ ꯇꯧꯁꯤꯟꯖꯔꯦ꯫ ꯑꯗꯨꯒ ꯑꯩꯈꯣꯏ ꯄꯥꯈꯣꯟ ꯃꯅꯥꯁꯦ ꯍꯥꯟꯅ ꯊꯥꯎ ꯉꯧꯕꯗ ꯁꯨꯃꯥꯏꯅ ꯈꯔ ꯍꯥꯞꯄꯤꯌꯨ꯫ ꯑꯗꯨꯒ ꯑꯩꯅ ꯃꯁꯤꯗꯀꯣ ꯑꯩꯈꯣꯏꯒꯤ ꯁꯦꯀ꯭ꯔꯦꯠ ꯑꯣꯏꯕ ꯇ꯭ꯔꯤꯛꯁ ꯑꯃ ꯍꯥꯞꯆꯔꯤ꯫ ꯃꯌꯥꯝ ꯁꯣꯏꯗꯅ ꯌꯦꯡꯕꯤꯌꯨ꯫ ꯑꯩꯒꯤ ꯇ꯭ꯔꯤꯛꯁꯁꯦ ꯁꯤꯖꯤꯟꯅꯔꯒꯗꯤꯀꯣ ꯑꯩꯈꯣꯏꯒꯤ ꯆꯒꯦꯝ ꯄꯣꯝꯕ ꯅꯍꯥꯟꯈꯩ ꯊꯣꯡꯕ ꯃꯇꯝꯗ ꯍꯥꯎꯇꯕꯁꯤꯡꯗꯣ, ꯑꯗꯨ ꯃꯁꯤ ꯑꯩꯒꯤ ꯅꯤꯌꯣꯝꯁꯤꯗ ꯊꯣꯡꯉꯕꯗꯤ ꯂꯣꯏꯅ ꯍꯥꯎꯔꯗꯕꯅꯤ꯫ ꯍꯩꯇꯕꯁꯨ ꯍꯩꯔꯗꯧꯕꯅꯤ꯫ ꯖꯤꯔꯥ ꯄꯥꯎꯗꯔ, ꯐꯗꯤꯒꯣꯝ ꯄꯥꯎꯗꯔ, ꯑꯗꯨꯒ ꯒꯔꯝ ꯃꯁꯥꯂꯥ ꯈꯔ ꯍꯥꯞꯆꯤꯟꯖꯔꯦ꯫ ꯃꯁꯤ ꯐꯖꯅ ꯃꯤꯛꯁ ꯇꯧꯁꯜꯂꯒ ꯑꯃꯨꯛ ꯉꯧꯔꯁꯤ꯫ ꯑꯗꯨꯒ ꯃꯁꯤꯗꯩꯁꯤꯗ ꯑꯩꯈꯣꯏꯒꯤ ꯍꯋꯥꯏ ꯊꯔꯥꯛ ꯃꯔꯨꯁꯦ ꯈꯔ ꯍꯥꯞꯆꯤꯟꯖꯔꯦ꯫ ꯍꯋꯥꯏ ꯊꯔꯥꯛꯁꯤ ꯑꯅꯧꯕꯅꯤ꯫ ꯃꯁꯤ ꯐꯖꯅ ꯉꯥꯏꯍꯥꯛꯇꯪ ꯉꯧꯈꯤꯁꯤ꯫ ꯑꯩꯈꯣꯏ ꯍꯋꯥꯏ ꯊꯔꯥꯛ ꯊꯥꯛꯄꯁꯤꯅ ꯃꯍꯥꯎ ꯌꯥꯝꯅ ꯍꯦꯟꯒꯠꯍꯜꯂꯤ꯫ ꯑꯗꯣꯝꯁꯨ ꯁꯣꯏꯗꯅ ꯊꯥꯛꯄꯤꯌꯨ꯫ ꯑꯗꯨꯒ ꯉꯥ ꯂꯩꯔꯕꯗꯤ ꯉꯥꯁꯨ ꯑꯗꯨꯝ ꯍꯥꯞꯄꯤꯌꯨ, ꯉꯥ ꯑꯌꯥꯏꯕ, ꯉꯥꯐꯛꯀꯨꯝꯕ꯫ ꯑꯗꯨꯒ ꯑꯩꯗꯤ ꯉꯁꯤ ꯍꯥꯞꯆꯗ꯭ꯔꯦ, ꯂꯩꯕꯥꯛ ꯄꯣꯛꯄ ꯑꯣꯏꯕꯒꯤ꯫ ꯑꯗꯨꯒ ꯃꯁꯤ ꯉꯥꯏꯍꯥꯛꯇꯪ ꯉꯧꯈꯤꯁꯤ꯫ ꯃꯁꯤꯁꯤꯡꯁꯦ ꯍꯥꯏꯐꯦꯠꯇꯪ ꯃꯨꯟꯅ ꯉꯧꯕꯤꯌꯨ꯫ ꯃꯨꯟꯗ꯭ꯔꯒꯗꯤ ꯑꯩꯈꯣꯏ ꯍꯥꯎꯕ ꯋꯥꯠꯀꯅꯤ꯫ ꯑꯗꯨꯒ ꯑꯩꯅ ꯍꯪꯒꯥꯝ ꯑꯀꯨꯞꯄꯗꯣ ꯈꯔ ꯀꯨꯞꯇꯛꯅ ꯁꯣꯏꯔꯒ ꯍꯥꯞꯆꯔꯦ꯫ ꯑꯩꯈꯣꯏ ꯍꯪꯒꯥꯝ ꯑꯀꯨꯞꯄꯅ ꯍꯦꯜꯂꯤ ꯍꯥꯎꯕꯁꯦ꯫ ꯑꯆꯧꯕꯁꯨ ꯑꯗꯨꯝ ꯊꯥꯛꯄ ꯌꯥꯏ, ꯍꯧꯖꯤꯛꯇꯤ ꯍꯪꯒꯥꯝ ꯃꯔꯥꯡ ꯀꯥꯏꯅ ꯐꯪꯉꯕꯅꯤꯅꯀꯣ꯫ ꯑꯗꯨꯒ ꯑꯩꯅ ꯁꯤꯗ ꯂꯩꯖꯔꯦ ꯑꯩꯒꯤ ꯁꯦꯀ꯭ꯔꯦꯠ ꯑꯣꯏꯕ ꯇ꯭ꯔꯤꯛ ꯍꯥꯏꯕꯁꯦ ꯃꯁꯤꯅꯤ꯫ ꯑꯩꯅ ꯆꯦꯡ ꯈꯤꯇꯪ ꯂꯧꯖꯔꯦ꯫ ꯑꯗꯨꯒ ꯆꯦꯡꯁꯤꯗꯀꯣ ꯑꯆꯥꯊꯥꯎ 1 ꯇꯤ ꯁ꯭ꯄꯨꯟ ꯑꯃꯒ ꯌꯥꯏꯉꯪ ꯍꯥꯐ ꯇꯤ ꯁ꯭ꯄꯨꯟꯒ ꯍꯥꯞꯆꯤꯟꯖꯔꯦ꯫ ꯑꯗꯣ ꯃꯁꯤ ꯐꯖꯅ ꯃꯤꯛꯁ ꯇꯧꯁꯜꯂꯦꯕꯀꯣ꯫ ꯑꯗꯨꯒ ꯃꯁꯤ ꯃꯤꯛꯁ ꯇꯧꯁꯜꯂꯒ ꯉꯁꯥꯏꯒꯤ ꯃꯔꯣꯏ ꯃꯄꯥꯡ ꯑꯩꯅ ꯉꯧꯔꯤꯕꯁꯦ, ꯑꯁꯤꯗꯩꯁꯤꯗ ꯆꯦꯡꯁꯦ ꯍꯥꯞꯆꯤꯟꯕꯤꯌꯣꯕ꯫ ꯃꯁꯤꯅꯤ ꯑꯩꯅ ꯁꯦꯀ꯭ꯔꯦꯠ ꯑꯃ ꯍꯥꯏꯔꯤꯕꯁꯦ꯫ ꯃꯁꯤꯗꯩꯁꯤꯗ ꯑꯩꯈꯣꯏꯅ ꯆꯦꯡꯁꯦ ꯉꯧꯍꯧꯔꯒꯗꯤꯀꯣ, ꯆꯦꯡꯗꯨꯁꯨ ꯍꯣꯔꯦꯟ ꯃꯨꯟꯕꯒꯤ ꯆꯥꯡ ꯌꯥꯝ ꯊꯨꯍꯜꯂꯤ, ꯑꯗꯨꯒ ꯃꯍꯥꯎ ꯌꯥꯝꯅ ꯍꯦꯟꯀꯠꯍꯜꯂꯤ꯫ ꯁꯣꯏꯗꯅ ꯃꯌꯥꯝꯅꯅꯦ ꯇ꯭ꯔꯥꯏ ꯑꯃꯨꯛꯇꯪ ꯇꯧꯕꯤꯌꯨ꯫ ꯃꯁꯤꯒꯤ ꯅꯤꯌꯣꯝꯁꯤꯗ ꯑꯗꯨꯝ ꯊꯣꯡꯉꯒ ꯆꯥꯅꯤꯡꯒꯗꯧꯕꯅꯤ ꯑꯗꯣꯝꯁꯨ꯫ ꯑꯗꯣ ꯃꯁꯤ ꯐꯖꯅ ꯉꯥꯏꯍꯥꯛꯇꯪ ꯉꯧꯈꯤꯁꯤ꯫ ꯑꯗꯨꯒ ꯉꯧꯔꯕ ꯃꯇꯨꯡ ꯑꯩꯅ ꯑꯩꯈꯣꯏ ꯃꯈꯨꯝꯁꯦ ꯈꯨꯝꯃ ꯃꯇꯨꯡ ꯍꯥꯡꯇꯣꯛꯆꯔꯦ, ꯑꯗꯨꯒ ꯃꯤꯛꯁ ꯇꯧꯁꯤꯟꯖꯔꯦ꯫ ꯑꯗꯨꯒ ꯑꯃꯨꯛ ꯃꯈꯥ ꯇꯥꯔꯛꯄꯗ ꯑꯩꯈꯣꯏꯅ ꯍꯋꯥꯏꯖꯥꯔꯁꯦ ꯍꯥꯞꯆꯤꯜꯂꯁꯤ꯫ ꯑꯗꯨ ꯌꯦꯡꯉꯣ, ꯍꯋꯥꯏꯖꯥꯔꯁꯤꯁꯨ ꯁꯦꯀꯦꯟ ꯇ꯭ꯔꯤꯛꯅꯤ ꯁꯤꯅ ꯑꯃꯨꯛ꯫ ꯍꯋꯥꯏꯖꯥꯔꯁꯤꯁꯨ ꯊꯥꯎ ꯉꯧꯕꯁꯤꯗ ꯍꯥꯞꯄꯤꯌꯨ, ꯃꯔꯣꯏ ꯃꯄꯥꯡ ꯉꯧꯕꯁꯤꯗ꯫ ꯍꯣꯔꯦꯟ ꯃꯍꯤꯗ ꯐꯨꯠꯂꯀꯥꯟꯗ ꯍꯥꯞꯄꯗꯣ ꯃꯍꯥꯎ ꯍꯟꯊꯩ꯫ ꯑꯗꯨꯅ ꯌꯥꯏꯉꯪ ꯈꯔ, ꯃꯣꯔꯣꯛ ꯑꯁꯨꯕ ꯈꯔ, ꯑꯗꯨꯒ ꯖꯤꯔꯥ ꯄꯥꯎꯗꯔ ꯈꯤꯇꯪꯒ ꯑꯃꯨꯛ ꯍꯥꯞꯆꯤꯟꯖꯔꯦ꯫ ꯃꯁꯤ ꯐꯖꯅ ꯃꯤꯛꯁ ꯇꯧꯁꯟꯕꯤꯔꯣ꯫ ꯑꯗꯨꯒ ꯑꯩꯈꯣꯏ ꯐꯖꯅ ꯃꯤꯛꯁ ꯇꯧꯁꯜꯂꯒ ꯉꯥꯛꯇꯪ ꯃꯈꯨꯝ ꯈꯨꯝꯃꯒ ꯑꯃꯨꯛ ꯊꯝꯁꯤ꯫ ꯍꯋꯥꯏꯖꯥꯔꯁꯦ ꯑꯩꯅ ꯈꯤꯇꯪ ꯋꯥꯠꯄꯒꯤ ꯑꯃꯨꯛ ꯍꯥꯞꯆꯤꯟꯖꯔꯦ꯫ ꯃꯤꯅꯤꯠ 1ꯃꯨꯛ ꯃꯈꯨꯝ ꯈꯨꯝꯃꯒ ꯊꯝꯃꯦ꯫ ꯑꯗꯣꯝꯅ ꯑꯩꯒꯤ ꯆꯦꯅꯦꯜꯁꯦ ꯁꯕꯁꯀ꯭ꯔꯥꯏꯕ ꯇꯧꯗ꯭ꯔꯤꯕ ꯑꯣꯏꯔꯒꯗꯤ ꯇꯧꯕꯤꯌꯨ, ꯂꯥꯏꯛ ꯇꯧꯕꯤꯌꯨ, ꯕꯦꯜ ꯑꯥꯏꯀꯟꯗꯨꯒ ꯅꯝꯕꯤꯌꯨ, ꯑꯗꯨꯒ ꯀꯣꯃꯦꯟꯁꯨ ꯄꯤꯕꯤꯔꯛꯎ꯫ ꯑꯁꯤꯒꯨꯝꯂꯕ ꯑꯩꯒꯤ ꯚꯤꯗꯤꯑꯣ ꯅꯨꯡꯉꯥꯏ ꯅꯨꯡꯉꯥꯏꯔꯕꯁꯤꯡꯁꯦ ꯑꯗꯣꯝꯗ ꯌꯥꯝ ꯐꯥꯁ ꯑꯣꯏꯅ ꯂꯥꯛꯅꯕ ꯕꯦꯜ ꯑꯥꯏꯀꯟꯗꯨ ꯁꯣꯏꯗꯅ ꯅꯝꯕꯤꯌꯨ꯫ ꯑꯗꯨꯒ ꯑꯩꯅ ꯃꯍꯤꯁꯦ ꯑꯣꯛꯀꯗꯕ ꯆꯥꯡꯗ ꯍꯥꯞꯆꯤꯟꯖꯔꯦ꯫ ꯑꯗꯣꯝꯁꯨ ꯃꯍꯤꯁꯦ ꯑꯗꯣꯝꯒꯤ ꯑꯄꯥꯝꯕꯒꯤ ꯃꯇꯨꯡ ꯏꯟꯅ ꯍꯥꯞꯄꯤꯌꯨ꯫ ꯑꯗꯨꯒ ꯑꯃꯨꯛ ꯃꯈꯨꯝ ꯈꯨꯝꯃꯒ ꯁꯧꯍꯜꯂꯁꯤ꯫ ꯑꯩꯅ ꯃꯈꯨꯝ ꯉꯥꯏꯍꯥꯛ ꯈꯨꯝꯃꯕ ꯃꯇꯨꯡ ꯐꯖꯅ ꯁꯧꯒꯠꯂꯛꯑꯦ ꯏꯟꯁꯥꯡꯁꯦ꯫ ꯑꯩꯈꯣꯏꯅ ꯉꯁꯥꯏꯀꯣ ꯆꯦꯡꯁꯦ ꯍꯥꯟꯅ ꯊꯥꯎ ꯉꯧꯕꯗ ꯍꯥꯞꯈ꯭ꯔꯕꯅꯤꯅ ꯌꯥꯝ ꯀꯨꯏꯅ ꯆꯪꯉꯔꯣꯏ꯫ ꯑꯗꯨꯅ ꯑꯩꯅ ꯄꯥꯈꯣꯟ ꯃꯅꯥ ꯈꯔ, ꯇꯤꯜꯍꯧ ꯃꯅꯥ ꯈꯔ, ꯌꯣꯡꯆꯥꯛ ꯑꯀꯪꯕ ꯈꯔ ꯍꯥꯞꯆꯔꯦ꯫ ꯑꯗꯣꯝꯒꯤ ꯃꯅꯥꯛꯇ ꯂꯩꯕ ꯅꯥꯀꯨꯞꯄꯤ, ꯅꯄꯥꯛꯄꯤ, ꯑꯗꯣꯝꯅ ꯑꯄꯥꯝꯕ ꯃꯔꯣꯏ ꯃꯄꯥꯡ ꯍꯥꯞꯄꯤꯌꯨ꯫ ꯑꯗꯨꯕꯨ ꯑꯩꯒꯤ ꯅꯤꯌꯣꯝꯁꯤꯗꯗꯤ ꯊꯣꯡꯕꯤꯌꯨ, ꯀꯌꯥꯝ ꯍꯥꯎꯒꯦ ꯌꯦꯡꯕꯤꯌꯨ꯫ ꯑꯗꯣꯝꯅ ꯍꯟꯖꯤꯟ ꯍꯟꯖꯤꯟ ꯆꯥꯅꯤꯡꯒꯅꯤ꯫ ꯑꯗꯨꯒ ꯃꯁꯦ ꯃꯨꯟꯅꯕ ꯑꯗꯨꯝ ꯐꯨꯠꯂꯒ ꯑꯩꯈꯣꯏ ꯊꯣꯡꯕꯤꯔꯣ꯫ ꯑꯗꯣꯝꯅ ꯑꯩꯒꯤꯁꯦ ꯀꯟꯅ ꯁꯧꯔꯤ ꯌꯦꯟꯁꯥꯡꯁꯦ ꯍꯧꯖꯤꯛꯁꯦ꯫ ꯑꯣꯛꯀꯗꯕ ꯆꯥꯡꯗ ꯊꯨꯝ ꯍꯥꯞꯄꯤꯔꯣ꯫ ꯊꯨꯝ ꯍꯥꯞꯄꯕ ꯃꯇꯨꯡ ꯐꯖꯅ ꯃꯤꯛꯁ ꯇꯧꯁꯤꯟꯖꯔꯦꯀꯣ ꯑꯩꯅ꯫ ꯑꯗꯨꯒ ꯌꯦꯟꯁꯥꯡꯁꯤ ꯌꯦꯡꯕꯤꯌꯨ ꯃꯌꯥꯝ, ꯑꯩꯒꯤꯁꯦ ꯃꯆꯨꯁꯨ ꯐꯖꯔꯦ, ꯃꯅꯝꯁꯨ ꯌꯥꯝ ꯅꯨꯡꯁꯤꯔꯦ꯫ ꯍꯋꯥꯏꯖꯥꯔꯁꯦ ꯏꯁꯥꯅ ꯂꯣꯟꯖꯕꯅꯤ ꯑꯩꯅ꯫ ꯃꯅꯝ ꯈꯨꯅꯨꯡꯁꯤ ꯑꯃ ꯇꯧꯔꯦ ꯌꯦꯟꯁꯥꯡꯁꯦ꯫ ꯐꯗꯤꯒꯣꯝ ꯈꯔ ꯊꯥꯛꯆꯤꯟꯖꯔꯦ꯫ ꯑꯩꯒꯤ ꯌꯦꯟꯁꯥꯡꯁꯤ ꯂꯣꯏꯖꯔꯦ ꯃꯌꯥꯝ꯫ ꯑꯗꯣꯝꯁꯨ ꯁꯣꯏꯗꯅ ꯑꯩꯒꯤ ꯅꯤꯌꯣꯝꯁꯤꯗ ꯇ꯭ꯔꯥꯏ ꯑꯃꯨꯛꯇꯪ ꯇꯧꯔꯒ ꯌꯦꯡꯕꯤꯌꯨ꯫ ꯑꯗꯣꯝꯅ ꯑꯩꯒꯤ ꯚꯤꯗꯤꯑꯣꯁꯤ ꯌꯦꯡꯕꯤꯕꯒꯤꯗꯃꯛꯇ thank you, ꯊꯥꯒꯠꯆꯔꯤ꯫ ꯃꯊꯪꯒꯤ ꯚꯤꯗꯤꯑꯣꯗ ꯑꯃꯨꯛ ꯎꯅꯔꯁꯤ꯫